ꯑꯦꯖꯦꯟꯠꯁꯤꯡ, ꯃꯩꯇꯩꯗ ꯄꯥꯟꯕꯁꯤꯡꯁꯨ ꯅꯣꯏꯅ ꯊꯝꯅꯤꯡꯗꯦ, ꯑꯗꯨꯝ ꯇꯥꯟꯊꯣꯛꯄꯤꯔꯦ, ꯑꯗꯨꯝ ꯍꯥꯠꯄꯤꯔꯦ꯫ ꯑꯩꯈꯣꯏꯒꯤ ꯃꯩꯇꯩ ꯅꯨꯄꯥꯁꯤꯁꯨ ꯑꯗꯨꯝ ꯅꯨꯡꯉꯥꯏꯅ ꯆꯥꯃꯤꯟꯅ ꯍꯤꯡꯃꯤꯟꯅꯩ꯫ ꯆꯨꯔꯆꯥꯟꯄꯨꯔꯗ ꯃꯥꯒꯨꯝꯕ ꯃꯤ ꯀꯌꯥ ꯂꯩ? ꯃꯩꯇꯩ ꯃꯆꯥ ꯍꯧꯖꯤꯛ ꯆꯨꯔꯆꯥꯟꯄꯨꯔꯗ ꯂꯩꯔꯤꯕ꯫ ꯑꯩꯈꯣꯏꯅꯗꯤ ꯃꯣꯏꯗ ꯍꯥꯠꯀꯦ, ꯐꯨꯒꯦ, ꯑꯗꯨ ꯑꯗꯥ ꯁꯨꯛꯇꯧ ꯇꯧꯗꯦ꯫ ꯅꯨꯡꯉꯥꯏꯅ ꯑꯗꯨꯝ ꯍꯤꯡꯃꯤꯟꯅꯩ꯫ ꯅꯠꯇ꯭ꯔꯥ? ꯍꯧꯖꯤꯛꯁꯨ ꯍꯤꯡꯃꯤꯟꯅꯩ, ꯐꯥꯃꯤꯟꯅꯔꯤꯁꯤꯅꯤ꯫ ꯍꯥꯠꯀꯦ ꯍꯥꯏꯔꯗꯤ ꯉꯁꯥꯏꯅ ꯑꯩ ꯅꯠꯇꯦ, ꯋꯥꯔꯤ ꯑꯃꯅꯤ꯫ ꯍꯥꯠꯄ ꯌꯥꯏ꯫ ꯑꯗꯨꯕꯨ ꯍꯧꯖꯤꯛꯄꯨ ꯆꯥꯃꯤꯟꯅꯔꯤ, ꯊꯛꯃꯤꯟꯅꯔꯤ, ꯋꯥꯔꯤ ꯑꯩ ꯈꯛꯇ ꯅꯠꯇꯦ꯫ ꯆꯨꯔꯆꯥꯟꯄꯨꯔ ꯋꯥꯔꯤ ꯍꯧꯖꯤꯛ ꯂꯩ꯫ ꯑꯗꯨꯕꯨ ꯀꯔꯤꯁꯨ ꯇꯧꯕꯤꯗꯦ ꯍꯥꯏꯕꯗꯤ ꯀꯔꯤꯅꯣ? ꯑꯩꯈꯣꯏꯅ ꯀꯨꯀꯤꯒꯤ ꯁꯦꯡꯅ ꯍꯥꯏꯔꯕꯗ ꯏꯁꯣꯔ ꯅꯤꯡꯕꯁꯦ, ꯏꯁꯣꯔ ꯈꯪꯕꯁꯦ, ꯑꯩꯅ ꯂꯥꯟꯗꯕ ꯃꯤꯗꯨꯗꯤ ꯁꯦꯡꯅ ꯍꯥꯏꯔꯕꯗ ꯀꯅꯥꯅꯁꯨ ꯇꯧꯕꯤꯗꯦꯕ꯫ ꯑꯗꯨꯕꯨ ꯏꯝꯐꯥꯜ ꯃꯅꯨꯡꯗ ꯀꯗꯥꯏꯗꯅꯣ ꯃꯩꯇꯩꯒꯤ ꯈꯨꯟꯗ ꯆꯪꯉꯨꯕ ꯃꯇꯝꯗꯗꯤ ꯂꯥꯟꯕ ꯂꯥꯟꯗꯕ ꯈꯪꯗ꯭ꯔꯦꯕ꯫ ꯎꯕꯨ ꯎꯔꯗꯤ ꯌꯥꯠꯂꯒꯦ, ꯑꯗꯒꯤ ꯐꯨꯔꯒꯦ, ꯅꯠꯇ꯭ꯔꯒꯅ ꯃꯩ ꯊꯥꯔꯒꯦ, ꯁꯨꯝꯕ ꯋꯥꯈꯜ ꯈꯛꯇ ꯈꯜꯂꯦꯕ꯫ ꯑꯗꯨꯅ ꯍꯧꯖꯤꯛ ꯑꯩꯈꯣꯏ ꯅꯨꯡꯁꯤ ꯆꯥꯟꯅꯅ ꯍꯧꯖꯤꯛ ꯂꯩꯔꯤꯁꯤꯅꯤ ꯌꯨꯝꯁꯤꯗꯀꯣ, ꯂꯩꯃꯤꯟꯅꯔꯤꯁꯤꯅꯤ꯫ ꯑꯗꯨꯕꯨ ꯑꯩꯈꯣꯏꯒꯤ ꯃꯩꯇꯩ ꯃꯆꯥ ꯀꯥꯡꯕꯨ, ꯍꯥꯏꯕꯗꯤ ꯃꯣꯏꯅꯁꯨ ꯑꯩꯅ ꯍꯥꯏꯔꯤꯁꯦ ꯇꯥꯕꯤꯌꯣꯕ, ꯆꯨꯝꯕ꯭ꯔꯥ ꯆꯨꯝꯗꯕ꯭ꯔꯥ, ꯏꯁꯥꯃꯛꯅꯁꯨ ꯁꯤꯗ ꯂꯩꯔꯤꯀꯣ꯫ ꯑꯗꯨ ꯃꯣꯏ ꯐꯣꯟꯗ ꯅꯠꯇ꯭ꯔꯒꯅ ꯁꯤꯗ ꯊꯥꯒꯠꯂꯛꯄ ꯃꯇꯝꯗ ꯐꯖꯅ ꯋꯥꯈꯜ ꯃꯨꯟꯅ ꯈꯜꯂꯣ ꯍꯥꯏꯕꯁꯦ ꯑꯩꯒꯤ ꯋꯥꯈꯜꯗ ꯍꯥꯏ꯫ ꯃꯌꯥꯝ, ꯁꯤ ꯚꯤꯗꯤꯑꯣꯁꯦ ꯑꯩ ꯉꯁꯤ ꯊꯦꯡꯅꯖꯕꯅꯦꯕꯀꯣ꯫ ꯑꯗꯩꯗꯨꯗ ꯃꯩꯇꯩ ꯃꯆꯥ ꯑꯃ ꯑꯣꯏꯔꯒ ꯃꯥꯅ ꯍꯦꯛꯇ ꯑꯩꯈꯣꯏ ꯃꯩꯇꯩ ꯃꯆꯥꯕꯨ ꯍꯦꯛꯇ ꯍꯨꯜꯂꯒ, ꯑꯩꯈꯣꯏꯒꯤ ꯀꯨꯀꯤꯕꯨꯅꯦ ꯍꯦꯛꯇ ꯑꯐꯕ ꯑꯣꯏꯔꯣꯝꯗ ꯆꯤꯡꯈꯠꯂꯦꯔꯒ, ꯃꯩꯇꯩꯁꯤꯕꯨꯅꯦ ꯍꯦꯛꯇ ꯍꯟꯊꯕ ꯊꯥꯛꯇ ꯈꯜꯂꯦꯔꯒ, ꯃꯊꯣꯡ ꯃꯔꯝ ꯈꯪꯗꯕ ꯑꯣꯏꯅ ꯇꯥꯍꯜꯂꯛꯄꯁꯦ, ꯁꯤꯗꯩꯁꯤꯗ ꯑꯩ ꯁꯥꯎꯅꯤꯡꯉꯛꯇꯅ ꯚꯤꯗꯤꯑꯣꯁꯦ ꯁꯦꯝꯖꯔꯛꯄꯅꯦꯕ꯫ ꯃꯥꯅ ꯉꯥꯡꯉꯤꯕ ꯋꯥꯍꯩ ꯋꯥꯇꯥ, ꯃꯥꯅ ꯇꯧꯔꯤꯕ ꯃꯑꯣꯡ ꯃꯇꯧꯁꯦ, ꯃꯥꯁꯦ ꯃꯩꯇꯩ ꯃꯆꯥ ꯑꯃꯅꯤ, ꯃꯩꯇꯩꯒꯤ ꯅꯨꯄꯥ ꯑꯃꯅꯤ ꯍꯥꯏꯕꯗ ꯀꯥꯟꯅꯗ꯭ꯔꯦꯅ ꯈꯜꯂꯒꯅꯦ ꯑꯩꯅ ꯚꯤꯗꯤꯑꯣꯁꯦ ꯁꯦꯝꯖꯔꯛꯏꯁꯦ꯫ ꯑꯩꯈꯣꯏꯒꯤ ꯃꯩꯇꯩ ꯃꯔꯛꯇ ꯀꯨꯀꯤ ꯅꯨꯄꯤ ꯃꯌꯥꯝ ꯑꯃ ꯃꯌꯨꯝ ꯄꯥꯜꯂꯛꯑꯦ ꯀꯣ꯫ ꯑꯗꯨꯁꯤꯡꯗꯣ ꯑꯩꯈꯣꯏ ꯃꯩꯇꯩ ꯃꯔꯛꯇ ꯂꯩꯔꯕꯅꯤ, ꯃꯣꯏ ꯃꯆꯥ ꯃꯁꯨ ꯄꯣꯛꯇꯅ ꯌꯨꯝ ꯄꯥꯜꯂꯕꯅꯤ꯫ ꯃꯆꯥ ꯃꯁꯨ ꯄꯣꯛꯇꯅ ꯌꯨꯝ ꯄꯥꯜꯂꯕ, ꯌꯨꯝꯅꯥꯛ ꯁꯥꯒꯩ ꯑꯣꯜꯂꯕ ꯅꯨꯄꯤ ꯑꯃꯗ ꯍꯦꯛꯇ ꯑꯩꯈꯣꯏꯅ ꯍꯦꯛꯇ "ꯅꯣꯏ ꯀꯨꯀꯤꯅꯤ" ꯑꯅ ꯍꯦꯛꯇ ꯑꯩꯈꯣꯏꯅ ꯃꯣꯏꯁꯦ ꯍꯥꯠꯄ ꯇꯨꯞꯄ, ꯑꯗꯒꯤ ꯃꯌꯨꯝꯗ ꯇꯥꯟꯊꯣꯛꯄ ꯈꯣꯠꯇꯣꯛꯄ ꯑꯃꯠꯇ ꯂꯩꯇꯦ, ꯑꯃꯠꯇ ꯂꯩꯇꯦ ꯉꯁꯤꯐꯥꯎꯗ꯫ ꯊꯥꯡꯉꯩ ꯁꯦꯡꯅ ꯃꯁꯥꯒꯤ ꯃꯕꯨꯛ ꯃꯥꯡꯉꯕ, ꯃꯔꯝꯆꯠ ꯐꯠꯇ꯭ꯔꯕ ꯅꯨꯄꯤ ꯈꯔ ꯈꯛꯇꯅ ꯃꯐꯝꯁꯤꯗ ꯂꯩꯕ ꯉꯝꯗꯕꯒꯤ ꯃꯣꯏꯅ ꯃꯈꯣꯡꯅ ꯊꯣꯡꯅ ꯆꯦꯟꯖꯈꯤꯕ ꯈꯛꯇꯪ ꯈꯛꯀꯤ ꯋꯥꯅꯤ꯫ ꯈꯪꯉꯕ? ꯑꯗꯨ ꯌꯧꯔꯀꯥꯟꯗ ꯑꯗꯨꯒꯅꯦ, ꯃꯣꯏꯁꯤꯅꯅꯦ, ꯋꯥꯍꯩ ꯋꯥꯇꯥꯗꯣ ꯁꯦꯝꯗꯣꯛ ꯁꯥꯗꯣꯛꯑꯒ ꯑꯩꯈꯣꯏꯁꯦ ꯅꯨꯡꯁꯤꯗꯅꯕ ꯋꯥ ꯉꯥꯡꯕꯒꯤ ꯅꯣꯏꯅ ꯑꯗꯨꯃꯥꯏꯅ ꯈꯟꯕꯒꯤ ꯋꯥꯅꯤ꯫ ꯑꯩꯈꯣꯏꯒꯤ ꯃꯩꯇꯩ ꯃꯆꯥ ꯑꯝꯇꯅ ꯀꯨꯀꯤ ꯅꯨꯄꯤ ꯑꯝꯇꯗ ꯑꯗꯨꯒꯨꯝꯕ ꯋꯥꯍꯩ ꯋꯥꯇꯥ ꯇꯧꯈꯤꯕ ꯂꯩꯇꯦ, ꯇꯥꯟꯊꯣꯛꯈꯤꯕ ꯂꯩꯇꯦ, ꯑꯣꯠꯈꯤꯕ ꯂꯩꯇꯦ, ꯍꯥꯠꯈꯤꯕ ꯂꯩꯇꯦ꯫ ꯑꯩꯈꯣꯏꯒꯤ ꯏꯗ, ꯑꯩꯈꯣꯏꯒꯤ ꯏ ꯆꯨꯔꯦꯔꯒ ꯑꯩꯈꯣꯏꯒꯤ ꯙꯔ ꯅꯂꯥ ꯁꯟꯇꯣꯛꯑ ꯂꯩꯔꯕ ꯅꯨꯄꯤꯗꯨꯕꯨ ꯀꯔꯤꯗꯧꯕꯒꯤ ꯑꯩꯈꯣꯏꯅ ꯃꯤꯅꯨꯡꯁꯤ ꯈꯪꯗꯅ ꯑꯣꯠꯇꯅ ꯅꯩꯗꯅ ꯇꯧꯒꯗꯧꯔꯤꯕꯅꯣ? ꯍꯥ? ꯅꯣꯏꯅꯗꯕꯕꯨ ꯇꯧꯔꯛꯄꯒꯤ ꯋꯥꯅꯦ꯫ ꯅꯣꯏꯒꯤ ꯑꯗꯨꯒꯨꯝꯕ ꯅꯣꯏꯒꯤ ꯂꯤꯆꯠ, ꯅꯣꯏꯒꯤ ꯁꯥꯏꯍꯤꯡ ꯆꯥꯕ, ꯅꯣꯏꯒꯤ ꯋꯥꯈꯜꯂꯣꯟꯗꯣ ꯆꯦꯟꯕ ꯀꯥꯡꯕꯨ ꯈꯔꯅꯗꯕꯨ ꯃꯐꯝꯁꯤꯗ ꯂꯩꯕ ꯉꯝꯗꯕꯒꯤ ꯆꯦꯟꯖꯈꯤꯕꯒꯤ ꯋꯥꯅꯦꯕ꯫ ꯆꯦꯟꯈ꯭ꯔꯕ ꯃꯇꯨꯡꯗꯅ ꯀꯃꯥꯏꯅ ꯇꯧꯏ? ꯃꯋꯥꯗꯣ ꯀꯧꯈꯠꯂꯒ ꯍꯥꯠꯇꯣꯔꯛꯄ ꯀꯌꯥ ꯑꯃꯁꯨ ꯌꯥꯎꯔꯤꯕ꯫ ꯁꯤ ꯑꯩꯈꯣꯏ ꯉꯁꯤꯐꯥꯎ ꯅꯣꯡꯃꯇ ꯑꯩꯈꯣꯏ ꯐꯣꯡꯗꯣꯔꯛꯇꯦꯕ꯫ ꯈꯪꯉꯕ? ꯃꯁꯥꯅ ꯄꯪꯉꯨꯕꯒꯤꯅꯦꯅ ꯈꯜꯂꯒ ꯑꯩꯈꯣꯏꯗꯤ ꯂꯩꯊꯣꯛꯑꯦꯕ꯫ ꯑꯩꯈꯣꯏ ꯉꯁꯤꯐꯥꯎ ꯐꯣꯡꯗꯣꯔꯛꯇꯦꯕ꯫ ꯑꯗꯨꯒ ꯍꯨꯏꯔꯣꯏ, ꯍꯨꯏꯔꯣꯏ ꯅꯪ ꯑꯃꯗꯤꯅꯦ, ꯃꯨꯟꯅ ꯋꯥꯈꯜ ꯈꯜꯂꯒ ꯋꯥ ꯉꯥꯡꯉꯛꯑꯣ, ꯈꯪꯉꯕ? ꯅꯪꯒꯨꯝꯕ ꯃꯩꯇꯩ ꯃꯆꯥ ꯑꯃ ꯂꯩ ꯍꯥꯏꯕꯗꯅꯦ ꯑꯩꯈꯣꯏ ꯏꯃꯥꯏꯁꯦ ꯏꯀꯥꯏꯖꯩ꯫ ꯅꯪꯁꯦ ꯃꯩꯇꯩꯅꯤ ꯍꯥꯏꯗꯅ ꯅꯪꯅ ꯁꯣꯁꯦꯜ ꯃꯦꯗꯤꯌꯥꯗ ꯊꯣꯛꯑꯦꯒ ꯋꯥꯒ ꯉꯥꯡꯉꯛꯏꯗꯣ, ꯉꯥꯡꯉꯛꯀꯅꯣ ꯃꯇꯨꯡꯗ꯫ ꯅꯣꯏꯒꯨꯝꯕ ꯍꯨꯏꯔꯣꯏ ꯃꯌꯥꯝ ꯑꯃ ꯂꯩꯕ, ꯅꯣꯏꯒꯨꯝꯕ ꯏꯃꯥꯡ ꯃꯌꯥꯝ ꯑꯃ ꯂꯩꯕꯁꯤꯅꯅꯦ, ꯏꯃꯥ ꯂꯩꯕꯥꯛꯁꯦ ꯂꯩꯈꯥ ꯇꯥꯔꯛꯏꯅꯦ ꯉꯁꯤ, ꯈꯪꯉꯕ? ꯏꯔꯝꯗꯝ ꯃꯅꯤꯄꯨꯔꯁꯤꯗ ꯉꯁꯤ ꯊꯣꯛꯏꯕ ꯊꯧꯗꯣꯛ ꯋꯥꯊꯣꯛ ꯂꯥꯟ ꯇꯧꯔꯤꯕ ꯃꯌꯥꯝꯁꯦ ꯀꯨꯀꯤꯅ ꯍꯥꯟꯅ ꯍꯧꯕ꯭ꯔꯥ, ꯃꯩꯇꯩꯅ ꯍꯥꯟꯅ ꯍꯧꯕ꯭ꯔꯥ? ꯃꯩꯇꯩꯅ ꯍꯥꯟꯅ ꯌꯨꯝ ꯃꯩ ꯊꯥꯕ꯭ꯔꯥ, ꯃꯩꯇꯩꯅ ꯍꯥꯟꯅ ꯃꯤ ꯍꯥꯠꯄ꯭ꯔꯥ? ꯀꯨꯀꯤꯅ ꯍꯥꯟꯅ ꯍꯧꯔꯛꯄ ꯉꯥꯛꯇ ꯅꯠꯇ꯭ꯔꯥ? ꯑꯗꯨꯒ ꯅꯪꯒꯨꯝꯕꯅ ꯀꯩꯁꯨ ꯂꯩꯇꯕ, ꯅꯪꯒꯨꯝꯕ ꯇꯨꯃꯤꯠꯀꯥ ꯈꯣꯡꯌꯥꯒꯤ ꯎꯐꯨꯟꯅ ꯍꯦꯟꯅ ꯃꯒꯨꯟ ꯂꯩꯕ ꯅꯪꯒꯨꯝꯕꯅꯒ ꯍꯦꯛꯇ ꯑꯩꯈꯣꯏ ꯃꯩꯇꯩ ꯃꯆꯥꯅ ꯏꯝꯐꯥꯜꯗ ꯃꯊꯣꯡ ꯃꯔꯣꯡ ꯈꯪꯗꯅ ꯃꯤ ꯍꯥꯠꯄ, ꯌꯨꯝ ꯃꯩ ꯊꯥꯕ ꯀꯥꯏꯅꯒ ꯅꯪꯅꯒ ꯉꯥꯡꯉꯤꯗꯨꯕꯨ ꯅꯪ ꯀꯩ ꯈꯪꯒꯦ? ꯍꯥ? ꯍꯧꯖꯤꯛ ꯃꯅꯤꯄꯨꯔꯁꯤꯗ ꯊꯣꯛꯏꯕ ꯂꯥꯟꯁꯦ ꯅꯪ ꯀꯔꯤ ꯈꯪꯒꯦꯕ? ꯃꯤꯅꯥꯏ ꯅꯪꯒꯨꯝꯕꯅ ꯀꯔꯤ ꯈꯪꯒꯦꯕ? ꯍꯨꯏꯔꯣꯏ ꯅꯪꯒꯨꯝꯕꯅ ꯀꯔꯤ ꯈꯪꯒꯦꯕ? ꯃꯤꯅ ꯊꯤ ꯆꯥꯎꯑꯣꯅ ꯆꯥꯔꯤꯕꯅꯤꯅꯦ ꯅꯪꯗꯤ, ꯍꯥ? ꯃꯤ ꯑꯃꯅꯤ ꯀꯥꯏꯅꯒ ꯍꯤꯡꯉꯤꯕꯅꯤꯅꯦ ꯅꯄꯨꯟꯁꯤꯗꯣ꯫ ꯁꯤꯖꯈꯣ ꯏꯕꯨꯡꯉꯣ, ꯍꯨ ꯆꯥꯔꯒꯔ ꯊꯧꯔꯤ ꯌꯥꯜꯂꯒꯔ ꯀꯩꯅꯣꯝ ꯁꯤꯈꯣ꯫ ꯅꯪꯒꯨꯝꯕ ꯅꯨꯄꯥꯁꯤꯗꯤ ꯍꯤꯡꯉꯒꯅꯦ ꯏꯃꯥ ꯂꯩꯕꯥꯛꯁꯦ ꯂꯨꯝꯅꯤꯡꯉꯥꯏꯅꯤ, ꯈꯪꯉꯕ? ꯅꯪꯒꯨꯝꯕꯗꯤ ꯁꯤꯖꯈꯣ꯫ ꯅꯪꯒꯤ ꯅꯃꯥ ꯅꯄꯥ ꯅꯆꯤꯟ ꯅꯅꯥꯎ ꯄꯥꯔꯤ ꯁꯝꯕꯜꯁꯤꯡꯁꯤꯅ ꯍꯧꯖꯤꯛ ꯀꯔꯝꯕ ꯐꯤꯕꯝꯗ ꯂꯩꯔꯤ ꯍꯥꯏꯕꯗꯤ ꯅꯪꯅ ꯈꯪꯗ꯭ꯔꯦꯒ, ꯅꯪꯅ ꯑꯗꯥꯏꯗꯨꯗ ꯃꯤꯒꯤ ꯂꯨꯈꯥꯛ ꯆꯒꯨꯝ ꯈꯔ ꯆꯥꯔꯦꯔꯒ ꯍꯨꯏ ꯁꯥꯔꯒ ꯑꯗꯥꯏꯗꯨꯗ ꯀꯨꯜꯂꯒ ꯂꯩꯔꯦꯒ, ꯃꯤꯅ ꯁꯤ ꯇꯧ, ꯁꯤ ꯇꯧ ꯍꯥꯏꯕꯗ ꯅꯪꯅ ꯏꯟꯖꯜꯂꯒ ꯆꯠꯂꯒ ꯂꯩꯔꯤꯕꯅꯤꯅꯦ꯫ ꯃꯤ ꯑꯃꯅꯦꯅ ꯅꯃꯥꯏꯒꯗꯣ ꯁꯣꯁꯦꯜ ꯃꯦꯗꯤꯌꯥꯗ ꯊꯣꯛꯂꯛꯏꯕꯅꯤꯅꯦ꯫ ꯃꯤꯊꯤꯕꯣꯡ ꯃꯤꯇꯝꯕꯥꯜ ꯅꯪꯒꯨꯝꯕ ꯂꯩꯕꯁꯤꯅꯅꯦ ꯂꯩꯈꯥ ꯇꯥꯔꯤꯁꯦ, ꯈꯪꯉꯕ? ꯑꯁꯨꯛ ꯌꯥꯝꯅ ꯏꯔꯥꯡ ꯀꯜꯂꯕ, ꯑꯁꯨꯛ ꯌꯥꯝꯅ ꯀꯨꯀꯤꯁꯤꯡꯁꯤꯅ ꯑꯩꯈꯣꯏꯗ ꯂꯥꯟꯗꯥꯔꯛꯇꯅ, ꯃꯌꯨꯝ ꯃꯀꯩ ꯃꯌꯥꯝ ꯑꯃ ꯌꯨꯝ ꯃꯩ ꯊꯥꯗꯅ, ꯂꯝ ꯀꯌꯥ ꯑꯃ ꯃꯨꯜꯍꯧꯗꯅ, ꯑꯁꯨꯛ ꯌꯥꯝ ꯋꯥꯅ ꯇꯝꯊꯤꯔꯕ ꯃꯇꯝꯁꯤꯗ ꯅꯪꯒꯨꯝꯕ ꯑꯃꯅꯒ ꯊꯣꯛꯂꯛꯏꯔꯒ, "ꯑꯁ, ꯑꯩ ꯃꯩꯇꯩꯅꯤ" ꯀꯥꯏꯅꯒ ꯐꯣꯡꯗꯣꯔꯛꯇꯅ, ꯎꯠꯊꯣꯛꯄꯤꯔꯛꯀꯅꯣ ꯅꯪꯒꯤ ꯅꯃꯥꯏꯗꯣ, ꯇꯨꯀꯠꯆꯩ꯫ ꯈꯨꯄꯥꯡ ꯊꯥꯖꯟꯅꯤꯡꯕ ꯑꯃ ꯌꯥꯎꯔꯛꯑꯦ ꯅꯪ ꯅꯃꯥꯏꯗꯨꯗ ꯍꯟꯖꯤꯟ ꯍꯟꯖꯤꯟ, ꯈꯪꯉꯕ? ꯅꯪꯗꯤ ꯅꯨꯄꯥꯁꯨ ꯅꯠꯇꯦ, ꯅꯨꯄꯥ ꯑꯃꯅꯤ ꯍꯥꯏꯕꯒꯤ ꯍꯤꯡꯕꯗ ꯀꯥꯟꯅꯗ꯭ꯔꯕ, ꯈꯪꯉꯕ? ꯅꯪꯒꯨꯝꯕ ꯅꯨꯄꯥ ꯑꯃ ꯂꯣꯏꯗꯧ ꯁꯔꯨꯛꯄꯨꯗꯤꯅꯦ, ꯍꯨꯏ ꯑꯃ ꯂꯣꯏꯕꯅ ꯍꯦꯟꯅ ꯐꯩ꯫ ꯍꯨꯏꯗꯨꯗꯤꯅꯦ, ꯉꯁꯤꯗ ꯑꯣꯏꯔꯒꯁꯨ ꯃꯄꯨ ꯅꯤꯡꯕꯅꯤꯅ ꯑꯁꯥꯏꯗ ꯀꯩꯒꯨꯝꯕ ꯑꯝꯇ ꯑꯣꯏꯔꯁꯨ ꯆꯤꯛꯑꯒ ꯄꯨꯁꯜꯂꯛꯄ ꯉꯝꯒꯅꯤ꯫ ꯅꯪꯒꯨꯝꯕ ꯅꯨꯄꯥꯁꯤꯗꯤ ꯄꯣꯛꯄꯒꯤ ꯀꯥꯟꯅꯗ꯭ꯔꯕ, ꯈꯪꯉꯕ? ꯅꯪ ꯄꯣꯛꯏꯕ ꯅꯪꯒꯤ ꯅꯃꯥ ꯅꯄꯥꯗꯣ, ꯑꯗꯨꯗꯣ ꯀꯔꯤꯝꯁꯨ ꯀꯥꯟꯅꯗ꯭ꯔꯕ, ꯈꯪꯉꯕ? ꯃꯆꯥ ꯅꯨꯄꯥ ꯑꯃ ꯄꯣꯛꯑꯦ ꯍꯥꯏꯕꯒꯤ ꯀꯔꯤꯗ ꯆꯥꯎꯊꯣꯛꯅꯤꯡꯉꯥꯏ, ꯀꯔꯤꯗ ꯃꯒꯨꯟ ꯂꯩꯔꯝꯗꯧꯔꯤꯒꯦ, ꯀꯔꯤꯗ ꯚꯦꯂꯨ ꯂꯩꯔꯝꯗꯧꯔꯤꯒꯦ? ꯅꯪꯒꯨꯝꯕ ꯑꯃ ꯄꯣꯛꯄꯗꯅ, ꯍꯥ? ꯂꯩꯈꯥ ꯇꯥꯔꯕ꯫ ꯅꯪꯒꯨꯝꯕ ꯑꯃ ꯄꯣꯛꯄꯗ ꯅꯃꯥ ꯅꯄꯥꯗꯣ ꯂꯩꯈꯥ ꯇꯥꯔꯕ, ꯈꯪꯉꯕ? ꯅꯄꯨꯟꯁꯤꯗ ꯃꯤ ꯑꯣꯏꯒꯗꯕꯁꯨ ꯅꯠꯇꯦ, ꯃꯤꯅꯥꯏ ꯑꯣꯏꯔ ꯑꯗꯨꯝ ꯂꯩꯒꯗꯕ ꯅꯨꯄꯥꯅꯤ ꯅꯪꯗꯤ, ꯈꯪꯉꯕ? ꯃꯍꯤꯛ ꯅꯝꯕꯔ 1ꯅꯤ ꯅꯪ꯫ ꯑꯗꯨꯛ ꯌꯥꯝꯅ ꯃꯤ ꯑꯃ ꯑꯣꯏꯅ ꯄꯣꯛꯑꯒ ꯑꯗꯨꯛ ꯌꯥꯝꯅ ꯇꯣꯟꯖꯅ, ꯑꯗꯨꯛ ꯌꯥꯝꯅ ꯅꯣꯖꯣꯔ ꯀꯥꯔꯒ ꯍꯤꯡꯒꯗ꯭ꯔꯣ? ꯍꯥ?